ꯑꯩꯈꯣꯏꯒꯤ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄ꯭ꯂꯦꯠꯐꯣꯝꯗ ꯍꯥꯏꯇꯥꯔꯦꯅꯦ, ꯐꯣꯇꯣ ꯊꯥꯒꯠꯄ, ꯚꯤꯗꯤꯑꯣ ꯊꯥꯒꯠꯄ, it's very good, ꯐꯩ꯫ ꯑꯗꯨꯒ ꯊꯥꯒꯠꯇꯕꯁꯤꯡ ꯑꯁꯤꯁꯨ ꯁꯔꯨꯛ ꯌꯥꯗꯦ, ꯌꯥꯎꯗꯦꯅ ꯈꯟꯕꯤꯒꯅꯨ꯫ ꯑꯩꯗꯤ ꯊꯥꯒꯠꯄ ꯄꯥꯝꯖꯗꯕꯅꯤꯅ ꯑꯩ ꯀꯌꯥ ꯊꯥꯒꯠꯆꯗꯦ꯫ ꯃꯤꯒꯤ ꯊꯥꯒꯠꯄꯗ ꯃꯆꯦꯠ ꯃꯌꯥꯗꯒ ꯌꯥꯎꯔꯒ ꯎꯕꯁꯨ ꯑꯗꯨꯝ ꯌꯥꯎꯋꯤ, ꯌꯥꯎꯕꯗꯤ꯫ ꯑꯗꯣ ꯏꯟ ꯄꯥꯔꯁꯅꯦꯜ ꯑꯣꯏꯅꯗꯤ ꯑꯩ ꯊꯥꯒꯠꯆꯗꯦ꯫ ꯀꯩꯅꯣꯗꯤ ꯑꯩꯅ ꯑꯍꯥꯟꯕ ꯑꯩꯈꯣꯏꯒꯤ ꯌꯥꯝ ꯋꯥꯔꯒ, ꯌꯥꯝ ꯉꯜꯂꯤꯉꯩ ꯃꯇꯝ ꯍꯥꯏꯇꯥꯔꯦꯅꯦ, ꯊꯥꯒ ꯐꯥꯖꯤꯜꯂꯛꯇ꯭ꯔꯤꯉꯩ, ꯁꯣꯔꯤ, ꯏꯔꯥꯡꯒꯤ ꯊꯥꯒ ꯐꯥꯔꯛꯄ ꯑꯗꯨꯋꯥꯏꯒꯤꯗ ꯑꯩꯈꯣꯏꯅ ꯔꯤꯂꯤꯐ ꯀꯦꯝꯞꯁꯤꯡ ꯃꯊꯪ ꯃꯊꯪ ꯆꯠꯄ, ꯂꯩꯖꯕ ꯐꯤꯔꯣꯟ ꯄꯨꯔ ꯆꯠꯄ, ꯉꯝꯖꯕ ꯆꯥꯅ ꯊꯛꯅꯕ ꯄꯨꯔ ꯆꯠꯄ, ꯏꯁꯤꯡ ꯃꯥꯏꯁꯤꯡ ꯄꯨꯕ, ꯑꯗꯒꯤ ꯁꯦꯟ ꯑꯣꯏꯅ ꯈꯔ ꯄꯥꯡꯕ ꯃꯌꯥꯝ ꯑꯃ ꯑꯩꯈꯣꯏꯅ ꯇꯧꯔꯛꯄꯁꯤꯗꯩꯁꯤꯗ ꯑꯍꯜ ꯑꯃꯈꯛꯅ, ꯏꯃꯥ ꯑꯃꯈꯛꯅ ꯑꯩꯉꯣꯟꯗ ꯀꯣꯜꯂꯒ ꯀꯞꯈꯤꯕꯗ ꯑꯩ ꯌꯥꯝ ꯅꯨꯡꯉꯥꯏꯇꯦ ꯍꯥꯏꯇꯥꯔꯦ꯫ ꯑꯩꯈꯣꯏꯅ ꯉꯁꯤ ꯋꯥꯔꯤꯁꯦ ꯅꯣꯏ ꯃꯌꯥꯝꯅ ꯂꯨꯄꯥ 5000 ꯄꯤꯔꯒ ꯃꯇꯦꯡ ꯄꯥꯡꯉꯦꯅ ꯐꯣꯇꯣ ꯁꯨꯃꯥꯏꯅ ꯀꯥꯞꯄꯒ ꯈꯕꯔꯗ ꯍꯥꯞꯅꯕꯒꯤꯗꯃꯛꯇ ꯂꯥꯛꯄꯤꯕ ꯑꯣꯏꯔꯗꯤ ꯄꯥꯡꯕꯤꯔꯅꯨ ꯍꯥꯏꯔꯛꯑꯦꯕ꯫ ꯑꯩꯗꯤ ꯑꯗꯨꯅ ꯉꯁꯤ ꯐꯥꯎꯕ ꯄꯥꯡꯅꯤꯡꯕ ꯑꯣꯏꯔꯗꯤ ꯄꯥꯡꯉꯨꯔꯣꯏ ꯅꯁꯥꯅ꯫ ꯑꯗꯨꯅ ꯑꯩꯈꯣꯏꯅ ꯄꯥꯡꯉꯤ ꯄꯥꯡꯗꯦ ꯁꯤꯗꯤ ꯀꯔꯤꯒꯨꯝꯕ ꯑꯗꯣꯝ ꯑꯗꯣꯝꯅ ꯃꯐꯝ ꯃꯐꯝ ꯆꯠꯂꯨꯔꯀꯥꯟꯗ ꯃꯣꯏ ꯂꯥꯛꯑꯝꯕ꯭ꯔꯅꯦ, ꯃꯣꯏ ꯌꯥꯎꯔꯝꯕ꯭ꯔꯅꯦ, ꯄꯥꯡꯉꯝꯕ꯭ꯔꯅꯦ ꯍꯥꯏ ꯀꯥꯟꯗ ꯀꯝꯄꯜꯁꯔꯤ ꯑꯈꯪꯕ ꯃꯤꯅꯗꯤ ꯌꯥꯎꯔꯛꯏ, ꯇꯧꯔꯛꯏ, ꯇꯧꯔꯝꯃꯤ, ꯄꯥꯡꯉꯝꯃꯤ ꯑꯁꯦ ꯁꯨꯡꯁꯣꯏ ꯁꯣꯏꯗꯅ ꯍꯥꯏꯔꯛꯀꯅꯤ꯫ ꯑꯗꯨꯒ ꯍꯣꯏ꯫